ꯏꯁꯣꯔ ꯃꯍꯥꯛꯅ ꯀꯟꯕꯤꯕ ꯃꯄꯨ ꯖꯤꯁꯨ ꯈ꯭ꯔꯤꯁꯇ꯫ Praise the Lord. ꯑꯍꯥꯟꯕꯃꯛꯇꯗ ꯌꯦꯡꯕꯤꯔꯤꯕ ꯑꯃꯁꯨꯡ ꯇꯥꯕꯤꯔꯤꯕ ꯄꯨꯝꯅꯃꯛꯄꯨ ꯗꯌꯥꯅꯟ ꯂꯥꯏꯁ꯭ꯔꯝꯅ ꯀꯟꯕꯤꯕ ꯃꯄꯨ ꯖꯤꯁꯨ ꯈ꯭ꯔꯤꯁꯇꯒꯤ ꯁꯦꯡꯊꯣꯏꯔꯕ ꯃꯤꯡꯂꯦꯟꯗ ꯌꯥꯏꯐ ꯃꯪꯒꯣꯜ ꯄꯤꯖꯕꯒ ꯂꯣꯏꯅꯅ ꯏꯀꯥꯏ ꯈꯨꯝꯅꯖꯔꯤ꯫ ꯉꯁꯤ ꯑꯩꯅ ꯃꯌꯥꯝꯗ ꯐꯣꯡꯗꯣꯛꯆꯒꯗꯧꯔꯤꯕ ꯑꯃꯁꯨꯡ ꯑꯩꯒꯤ ꯊꯃꯣꯏꯗ ꯐꯥꯎꯖꯔꯛꯂꯤꯕꯁꯤꯗꯤ ꯍꯣꯂꯤ ꯕꯥꯏꯕꯜꯗ ꯑꯣꯜ ꯇꯦꯁꯇꯥꯃꯦꯟꯠ ꯑꯂꯤꯕ ꯋꯥꯂꯦꯞꯅꯕꯗ ꯏꯁꯣꯔꯅ ꯐꯣꯡꯗꯣꯛꯄꯤꯈꯤꯕ, ꯃꯧꯁꯤꯗ ꯏꯁꯣꯔꯅ ꯐꯣꯡꯗꯣꯛꯄꯤꯈꯤꯕ ꯋꯥꯌꯦꯟ ꯌꯥꯊꯪ 10, 10 ꯀꯃꯥꯟꯃꯦꯟꯠꯁꯤꯡ ꯑꯗꯣ ꯀꯔꯤ ꯀꯔꯤꯅꯣ ꯍꯥꯏꯕꯁꯦ ꯑꯁꯤꯒꯤ ꯃꯇꯥꯡꯗ ꯑꯩ ꯐꯣꯡꯗꯣꯛꯆꯔꯛꯀꯦ꯫ ꯍꯥꯏꯔꯤꯕ ꯏꯁꯣꯔꯒꯤ ꯌꯥꯊꯪꯁꯤꯡ ꯑꯗꯨ ꯏꯕꯨꯡꯉꯣ ꯖꯤꯁꯨ ꯈ꯭ꯔꯤꯁꯇꯕꯨ ꯂꯧꯁꯤꯟꯖꯔꯕ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡꯅꯗꯤ ꯐꯖꯅ ꯏꯁꯣꯔꯒꯤ ꯌꯥꯊꯪꯁꯤꯡ ꯑꯗꯨ ꯑꯩꯈꯣꯏꯅ ꯈꯪꯖꯔꯕꯅꯤ꯫ ꯑꯗꯨꯕꯨ ꯏꯕꯨꯡꯉꯣ ꯖꯤꯁꯨ ꯈ꯭ꯔꯤꯁꯇꯕꯨ ꯂꯧꯁꯤꯟꯖꯒꯦ ꯍꯥꯏꯗꯨꯅ ꯈꯟꯖꯔꯤꯕ ꯑꯃꯁꯨꯡ ꯑꯆꯨꯝꯕ ꯏꯁꯣꯔ ꯀꯅꯥꯅꯣ ꯍꯥꯏꯗꯨꯅ, ꯑꯆꯨꯝꯕ ꯏꯁꯣꯔꯒꯤ ꯌꯥꯊꯪ ꯀꯔꯤꯅꯣ, ꯑꯆꯨꯝꯕ ꯏꯁꯣꯔꯅ ꯑꯩꯈꯣꯏꯗꯒꯤ ꯄꯥꯝꯂꯤꯕꯁꯦ ꯀꯔꯤꯅꯣ ꯍꯥꯏꯗꯨꯅ ꯈꯟꯗꯨꯅ ꯑꯃꯁꯨꯡ ꯅꯩꯅꯗꯨꯅ ꯊꯤꯗꯨꯅ ꯂꯩꯔꯤꯕ ꯑꯣꯖꯥꯁꯤꯡ, ꯏꯃꯥ ꯄꯥꯕꯨꯡ, ꯏꯆꯤꯜ ꯏꯅꯥꯎ, ꯏꯆꯦ ꯏꯆꯜꯁꯤꯡꯒꯤꯗꯃꯛꯇ ꯈꯟꯖꯗꯨꯅ ꯑꯩꯅ ꯁꯦꯝꯖꯕꯅꯤ꯫ ꯑꯩꯈꯣꯏ ꯇꯥꯃꯤꯟꯅꯁꯤ ꯑꯃꯁꯨꯡ ꯏꯁꯣꯔꯅ ꯑꯗꯣꯝꯗ ꯏꯁꯣꯔꯒꯤ ꯑꯣꯏꯕ ꯊꯧꯖꯥꯜ ꯑꯗꯣ ꯑꯗꯣꯝꯗ ꯃꯔꯥꯡ ꯀꯥꯏꯅ ꯐꯪꯍꯟꯕꯤꯒꯅꯤ ꯍꯥꯏꯕꯁꯦ ꯑꯩꯒꯤ ꯊꯥꯖꯕꯅꯤ꯫ ꯏꯁꯣꯔꯅ ꯍꯥꯏꯔꯤꯕ ꯌꯥꯊꯪ ꯑꯁꯦ ꯑꯩꯈꯣꯏ ꯃꯤꯑꯣꯏꯕꯒꯤꯗꯃꯛꯇꯅꯤ ꯄꯤꯔꯤꯕꯁꯦ, ꯑꯃꯁꯨꯡ ꯃꯤꯑꯣꯏꯕꯅ ꯏꯁꯣꯔꯒꯤ ꯌꯥꯊꯪ, ꯏꯁꯣꯔꯒꯤ ꯑꯅꯤꯡꯕ ꯇꯧꯔꯛꯇꯕ ꯃꯇꯝ, ꯏꯁꯣꯔꯅ ꯄꯥꯝꯖꯕ ꯑꯗꯣ ꯃꯤꯑꯣꯏꯕꯅ ꯇꯧꯔꯛꯇꯕ ꯃꯇꯝꯗ ꯏꯁꯣꯔꯒꯤ ꯌꯥꯊꯪ ꯑꯁꯦ ꯂꯥꯛꯈꯤꯕꯅꯤ꯫ ꯍꯥꯏꯔꯤꯕ ꯌꯥꯊꯪ ꯑꯁꯤ ꯉꯥꯛꯄ ꯇꯥꯔꯒꯗꯤ ꯑꯩꯈꯣꯏꯗ ꯏꯁꯣꯔꯒꯤ ꯅꯨꯡꯁꯤꯕ, ꯏꯁꯣꯔꯒꯤ ꯃꯉꯥꯜ, ꯊꯋꯥꯏꯅ ꯂꯣꯝꯕ ꯅꯥꯏꯗꯅ ꯍꯤꯡꯕ ꯑꯃꯁꯨꯡ ꯃꯇꯝ ꯄꯨꯝꯅꯃꯛꯇ ꯏꯁꯣꯔꯒꯤ ꯅꯨꯡꯁꯤꯕꯅ ꯑꯩꯈꯣꯏꯕꯨ ꯂꯣꯏꯅꯕꯤꯕ ꯌꯥꯔꯒꯗꯧꯕ ꯑꯗꯨꯒꯨꯝꯂꯕ ꯌꯥꯊꯪꯁꯤꯡ ꯑꯗꯨꯅꯤ꯫ ꯑꯍꯥꯟꯕꯗ ꯑꯩ ꯄꯥꯊꯣꯛꯆꯔꯛꯀꯦ, ꯑꯃꯃꯝꯇꯪ ꯑꯣꯏꯅ ꯑꯩ ꯐꯣꯡꯗꯣꯛꯆꯔꯛꯀꯦ꯫ ꯑꯍꯥꯟꯕ, ꯏꯁꯣꯔꯅ ꯑꯩꯈꯣꯏꯗ, ꯃꯄꯨ ꯏꯕꯨꯡꯉꯣꯅ ꯑꯩꯈꯣꯏꯗ ꯄꯤꯅꯕꯤꯔꯕ ꯌꯥꯊꯪ, ꯑꯍꯥꯟꯕ ꯌꯥꯊꯪ ꯑꯗꯨꯗꯤ ꯋꯥꯌꯦꯟ ꯌꯥꯊꯪ 10ꯒꯤ ꯃꯅꯨꯡꯗ ꯑꯍꯥꯟꯕ ꯑꯗꯨꯗꯤ ꯈꯣꯡꯁꯥꯟꯕ ꯄꯟꯗꯨꯞ 20ꯒꯤ ꯄꯗ 3 ꯑꯁꯤꯅꯤ꯫ ꯄꯥꯊꯣꯛꯆꯔꯛꯀꯦ꯫ ꯑꯩꯒꯤ ꯃꯥꯡꯗ ꯅꯍꯥꯛꯀꯤ ꯑꯇꯣꯞꯄ ꯂꯥꯏꯁꯤꯡ ꯂꯩꯔꯣꯏꯗꯧꯕꯅꯤ꯫ ꯑꯅꯤꯁꯨꯕ ꯌꯥꯊꯪꯅ ꯈꯣꯡꯁꯥꯟꯕ ꯄꯟꯗꯨꯞ 20ꯒꯤ ꯄꯗ 4, ꯅꯍꯥꯛꯀꯤ ꯅꯁꯥꯒꯤꯗꯃꯛ ꯑꯍꯛꯄ ꯃꯨꯔꯇꯤ ꯑꯃꯠꯇ ꯁꯥꯔꯣꯏꯗꯧꯕꯅꯤ, ꯅꯠꯇ꯭ꯔꯒ ꯑꯇꯤꯌꯥ ꯊꯛꯇ ꯂꯩꯕ, ꯅꯠꯇ꯭ꯔꯒ ꯃꯥꯂꯦꯝ ꯂꯩꯈꯥꯗ ꯂꯩꯕ, ꯅꯠꯇ꯭ꯔꯒ ꯃꯥꯂꯦꯝ ꯃꯈꯥꯒꯤ ꯏꯁꯤꯡ ꯃꯅꯨꯡꯗ ꯂꯩꯕ ꯀꯔꯤꯒꯨꯝꯕ ꯑꯃꯒꯤ ꯃꯑꯣꯡ ꯃꯥꯟꯕ ꯑꯃꯠꯇ ꯁꯥꯔꯣꯏꯗꯧꯕꯅꯤ꯫ ꯑꯍꯨꯝꯁꯨꯕꯗ, ꯈꯣꯡꯁꯥꯟꯕ ꯄꯟꯗꯨꯞ 20ꯒꯤ ꯄꯗ 7, ꯅꯍꯥꯛꯅ ꯅꯍꯥꯛꯀꯤ ꯏꯁ꯭ꯋꯔ ꯌꯦꯍꯣꯚꯥꯒꯤ ꯃꯤꯡ ꯑꯔꯦꯝꯕꯗ ꯄꯜꯂꯣꯏꯗꯧꯕꯅꯤ, ꯃꯔꯝꯗꯤ ꯃꯍꯥꯛꯀꯤ ꯃꯤꯡ ꯑꯔꯦꯝꯕꯗ ꯄꯟꯕ ꯃꯍꯥꯛ ꯑꯗꯨꯕꯨ ꯌꯦꯍꯣꯚꯥꯅ ꯃꯔꯥꯜ ꯂꯩꯇꯕꯅꯤ ꯍꯥꯏꯅ ꯂꯧꯔꯣꯏ꯫ ꯃꯔꯤꯁꯨꯕꯗ, ꯈꯣꯡꯁꯥꯟꯕ ꯄꯟꯗꯨꯞ 20ꯒꯤ ꯄꯗ 8 ꯑꯁꯤꯅꯤ, ꯄꯣꯊꯥꯕ ꯅꯨꯃꯤꯠ ꯑꯗꯨ ꯁꯦꯡꯅ ꯊꯝꯅꯕ ꯅꯤꯡꯁꯤꯡꯉꯨ꯫ ꯃꯉꯥꯁꯨꯕꯗ, ꯈꯣꯡꯁꯥꯟꯕ ꯄꯟꯗꯨꯞ 20ꯒꯤ ꯄꯗ 12, ꯅꯍꯥꯛꯀꯤ ꯏꯁ꯭ꯋꯔ ꯌꯦꯍꯣꯚꯥꯅ ꯅꯉꯣꯟꯗ ꯄꯤꯕꯤꯔꯕ ꯂꯩꯕꯥꯛ ꯑꯗꯨꯗ ꯄꯨꯟꯁꯤ ꯅꯨꯡꯁꯥꯡꯅ ꯂꯩꯅꯕ ꯅꯍꯥꯛꯀꯤ ꯅꯃꯥ ꯑꯃꯁꯨꯡ ꯅꯄꯥꯕꯨ ꯏꯀꯥꯏ ꯈꯨꯝꯅꯧ꯫ ꯑꯗꯨꯒ ꯇꯔꯨꯛꯁꯨꯕ ꯌꯥꯊꯪꯅ ꯈꯣꯡꯁꯥꯟꯕ ꯄꯟꯗꯨꯞ 20ꯒꯤ ꯄꯗ 13, ꯅꯍꯥꯛꯅ ꯃꯤ ꯍꯥꯠꯂꯣꯏꯗꯧꯕꯅꯤ꯫ ꯑꯗꯨꯒ ꯇꯔꯦꯠꯁꯨꯕ ꯌꯥꯊꯪꯅ ꯈꯣꯡꯁꯥꯟꯕ ꯄꯟꯗꯨꯞ 20ꯒꯤ ꯄꯗ 14, ꯅꯍꯥꯛꯅ ꯃꯤꯇꯨ ꯃꯤꯋꯥ ꯂꯥꯟꯅꯔꯣꯏꯗꯧꯕꯅꯤ꯫ ꯑꯗꯨꯒ ꯋꯥꯌꯦꯜ ꯌꯥꯊꯪ ꯅꯤꯄꯥꯟꯁꯨꯕ ꯌꯥꯊꯪꯅ ꯈꯣꯡꯁꯥꯟꯕ ꯄꯟꯗꯨꯞ 20ꯒꯤ ꯄꯗ 15, ꯅꯍꯥꯛꯅ ꯍꯨꯔꯥꯜꯂꯣꯏꯗꯧꯕꯅꯤ꯫ ꯑꯗꯨꯒ ꯃꯥꯄꯟꯁꯨꯕ ꯌꯥꯊꯪꯅ ꯈꯣꯡꯁꯥꯟꯕ ꯄꯟꯗꯨꯞ 20ꯒꯤ ꯄꯗ 16, ꯅꯍꯥꯛꯅ ꯅꯍꯥꯛꯀꯤ ꯌꯨꯝꯂꯣꯟꯅꯕꯒꯤ ꯃꯊꯛꯇ ꯑꯔꯥꯟꯕ ꯁꯥꯈꯤ ꯄꯤꯔꯣꯏꯗꯧꯕꯅꯤ꯫ ꯑꯗꯨꯒ ꯑꯔꯣꯏꯕ 10ꯁꯨꯕ ꯏꯁꯣꯔꯅ ꯑꯩꯈꯣꯏꯗ ꯄꯤꯅꯕꯤꯔꯕ ꯋꯥꯌꯦꯜ ꯌꯥꯊꯪ ꯑꯗꯨꯗꯤ ꯈꯣꯡꯁꯥꯟꯕ ꯄꯟꯗꯨꯞ 20ꯒꯤ ꯄꯗ 17, ꯅꯍꯥꯛꯅ ꯅꯍꯥꯛꯀꯤ ꯌꯨꯝꯂꯣꯟꯅꯕꯒꯤ ꯃꯌꯨꯝ ꯀꯔꯥꯝꯂꯣꯏꯗꯧꯕꯅꯤ꯫ ꯅꯍꯥꯛꯅ ꯅꯍꯥꯛꯀꯤ ꯌꯨꯝꯂꯣꯟꯅꯕꯒꯤ ꯅꯨꯄꯤꯕꯨ ꯅꯠꯇ꯭ꯔꯒ ꯃꯍꯥꯛꯀꯤ ꯃꯤꯅꯥꯏ ꯅꯨꯄꯥꯕꯨ ꯅꯠꯇ꯭ꯔꯒ ꯃꯤꯅꯥꯏ ꯅꯨꯄꯤꯕꯨ ꯅꯠꯇ꯭ꯔꯒ ꯁꯜꯂꯥꯕꯕꯨ, ꯅꯠꯇ꯭ꯔꯒ ꯃꯍꯥꯛꯀꯤ ꯂꯣꯂꯥꯕꯨ, ꯅꯠꯇ꯭ꯔꯒ ꯃꯍꯥꯛꯀꯤ ꯌꯨꯝꯂꯣꯟꯅꯕꯒꯤ ꯀꯔꯤꯒꯨꯝꯕ ꯄꯣꯠ ꯑꯃꯠꯇ ꯀꯔꯥꯝꯂꯣꯏꯗꯧꯕꯅꯤ꯫ ꯍꯥꯂꯦꯂꯨꯌꯥ, ꯑꯥꯃꯦꯟ, ꯄ꯭ꯔꯦꯖ ꯗ ꯂꯣꯔꯗ꯫ ꯍꯥꯏꯔꯤꯕ ꯌꯥꯊꯪꯁꯤꯡ ꯑꯁꯤ ꯃꯄꯨ ꯏꯕꯨꯡꯉꯣꯅ ꯑꯩꯈꯣꯏꯗ ꯄꯤꯔꯕ 10 ꯀꯃꯥꯟꯃꯦꯟ ꯑꯗꯨꯅꯤ꯫ ꯍꯥꯏꯔꯤꯕ ꯌꯥꯊꯪꯁꯤꯡ ꯑꯁꯤ ꯃꯄꯨ ꯏꯕꯨꯡꯉꯣꯅ ꯑꯩꯈꯣꯏ ꯃꯤꯑꯣꯏꯕꯗ ꯄꯤꯔꯕ ꯑꯗꯨꯒꯨꯝꯂꯕ ꯌꯥꯊꯪꯅꯤ꯫ ꯑꯩꯈꯣꯏꯅ ꯉꯥꯛꯇꯕꯃꯛ ꯌꯥꯗ꯭ꯔꯕ, ꯑꯩꯈꯣꯏꯅ ꯏꯟꯗꯕ ꯌꯥꯗꯕ ꯑꯗꯨꯒꯨꯝꯂꯕ ꯌꯥꯊꯪꯅꯤ꯫ ꯍꯥꯏꯔꯤꯕ ꯌꯥꯊꯪ ꯑꯁꯦ ꯑꯩꯈꯣꯏꯅ ꯏꯟꯗꯕ ꯃꯇꯝꯗ, ꯑꯩꯈꯣꯏꯅ ꯁꯣꯏꯈꯤꯕ ꯃꯇꯝ, ꯁꯣꯏꯕ ꯃꯇꯝꯗ ꯏꯁꯣꯔꯗꯒꯤ ꯑꯁꯥꯎꯕ ꯂꯥꯛꯄ ꯑꯗꯨꯒꯨꯝꯂꯕ ꯌꯥꯊꯪꯅꯤ꯫ ꯑꯃꯁꯨꯡ ꯍꯥꯏꯔꯤꯕ ꯌꯥꯊꯪ ꯑꯁꯦ ꯉꯥꯛꯄ ꯃꯇꯝꯗ ꯙꯔꯃ ꯆꯦꯟꯕ ꯍꯥꯏꯗꯨꯅ ꯀꯧꯒꯗꯧꯔꯤꯕꯅꯤ꯫ ꯑꯗꯨꯒ ꯍꯥꯏꯔꯤꯕ ꯌꯥꯊꯪꯁꯤꯡ ꯑꯁꯤꯒꯤ ꯃꯅꯨꯡꯗꯒꯤ ꯌꯥꯊꯪ ꯑꯃꯈꯛ ꯍꯤꯛꯇꯣꯛꯈꯤꯕ ꯃꯇꯝꯗ, ꯁꯣꯏꯈꯤꯕ ꯃꯇꯝꯗ, ꯉꯥꯛꯍꯧꯗꯕ ꯃꯇꯝꯗ, ꯑꯩꯈꯣꯏꯗ ꯂꯣꯝꯕ ꯅꯥꯏꯗꯕ ꯏꯁꯣꯔꯅ ꯁꯦꯝꯕꯤꯕ ꯍꯦꯜ ꯍꯥꯏꯗꯨꯅ, ꯅꯣꯔꯣꯛ ꯍꯥꯏꯗꯨꯅ ꯍꯥꯏꯔꯤꯕꯗꯣ, ꯑꯗꯨꯗ ꯇꯥꯒꯗꯧꯔꯤꯕꯅꯤ꯫ ꯃꯔꯝ ꯑꯗꯨꯅ ꯍꯥꯏꯔꯤꯕ ꯏꯁꯣꯔꯗꯒꯤ ꯄꯤꯔꯕ ꯋꯥꯌꯦꯜ ꯌꯥꯊꯪ ꯑꯁꯦ ꯑꯗꯨꯒꯨꯝꯂꯕ ꯑꯊꯣꯏꯕ ꯑꯃꯁꯨꯡ ꯑꯊꯣꯏꯕ ꯋꯥꯌꯦꯜ ꯌꯥꯊꯪ ꯑꯗꯨꯅꯤ꯫ ꯍꯥꯏꯔꯤꯕ ꯌꯥꯊꯪ ꯑꯁꯤ ꯏꯁꯣꯔꯅ ꯃꯧꯁꯤꯗ ꯄꯤꯔꯕ ꯃꯇꯝꯗ, ꯃꯧꯁꯤꯒꯤ ꯃꯥꯏꯊꯣꯡ ꯑꯁꯦ, ꯃꯧꯁꯤꯅ ꯌꯥꯊꯪ 10 ꯑꯁꯤ ꯄꯨꯗꯨꯅ ꯂꯥꯛꯄ ꯃꯇꯝꯗ, ꯃꯧꯁꯤꯒꯤ ꯃꯥꯏꯊꯣꯡ ꯑꯁꯦ ꯑꯗꯨꯛꯀꯤ ꯃꯇꯤꯛ ꯂꯪꯉꯦ ꯍꯥꯏꯕ ꯃꯇꯝꯗ ꯃꯤꯅ ꯌꯦꯡꯕ ꯉꯝꯂꯝꯗꯦ꯫ ꯍꯥꯏꯔꯤꯕ ꯌꯥꯊꯪ ꯑꯁꯤ ꯑꯊꯣꯏꯕ ꯌꯥꯊꯪꯅꯤ꯫ ꯑꯃꯨꯛꯀ ꯑꯩ ꯍꯥꯏꯗꯣꯛꯆꯔꯛꯀꯦ꯫ ꯑꯩꯒꯤ ꯃꯥꯡꯗ ꯅꯍꯥꯛꯀꯤ ꯑꯇꯣꯞꯄ ꯂꯥꯏꯁꯤꯡ ꯂꯩꯔꯣꯏꯗꯧꯕꯅꯤ꯫ ꯅꯍꯥꯛꯅ ꯅꯁꯥꯃꯛꯀꯤ ꯑꯍꯛꯄ ꯃꯨꯔꯇꯤ ꯑꯃꯠꯇ ꯁꯥꯔꯣꯏꯗꯧꯕꯅꯤ, ꯅꯠꯇ꯭ꯔꯒ ꯑꯇꯤꯌꯥꯗ ꯊꯛꯇ ꯂꯩꯕ, ꯅꯠꯇ꯭ꯔꯒ ꯃꯥꯂꯦꯝ ꯂꯩꯈꯥꯗ ꯂꯩꯕ, ꯅꯠꯇ꯭ꯔꯒ ꯃꯥꯂꯦꯝ ꯃꯈꯥꯒꯤ ꯏꯁꯤꯡ ꯃꯅꯨꯡꯗ ꯂꯩꯕ ꯀꯔꯤꯒꯨꯝꯕ ꯑꯃꯒꯤ ꯃꯑꯣꯡ ꯃꯥꯟꯕ ꯑꯃꯠꯇ ꯁꯥꯔꯣꯏꯗꯧꯕꯅꯤ꯫ ꯅꯍꯥꯛꯅ ꯅꯍꯥꯛꯀꯤ ꯏꯁꯣꯔ ꯌꯦꯍꯣꯚꯥꯒꯤ ꯃꯤꯡ ꯑꯔꯦꯝꯕꯗ ꯄꯜꯂꯣꯏꯗꯧꯕꯅꯤ, ꯃꯔꯝꯗꯤ ꯃꯍꯥꯛꯀꯤ ꯃꯤꯡ ꯑꯔꯦꯝꯕꯗ ꯄꯟꯕ ꯃꯍꯥꯛ ꯑꯗꯨꯕꯨ ꯌꯦꯍꯣꯚꯥꯅ ꯃꯔꯥꯜ ꯂꯩꯇꯕꯅꯤ ꯍꯥꯏꯅ ꯂꯧꯔꯔꯣꯏ꯫ ꯄꯣꯊꯥꯕ ꯅꯨꯃꯤꯠ ꯑꯗꯨ ꯁꯦꯡꯅ ꯊꯝꯅꯕ ꯅꯤꯡꯁꯤꯡꯉꯨ꯫ ꯅꯍꯥꯛꯀꯤ ꯏꯁꯣꯔ ꯌꯦꯍꯣꯚꯥꯅ ꯅꯉꯣꯟꯗ ꯄꯤꯔꯕ ꯂꯩꯕꯥꯛ ꯑꯗꯨꯗ ꯄꯨꯟꯁꯤ ꯅꯨꯡꯁꯥꯡꯅ ꯂꯩꯅꯕ ꯅꯍꯥꯛꯀꯤ ꯅꯃꯥ ꯅꯄꯥꯕꯨ ꯏꯀꯥꯏ ꯈꯨꯝꯅꯧ꯫ ꯅꯍꯥꯛꯅ ꯃꯤ ꯍꯥꯠꯂꯣꯏꯗꯧꯕꯅꯤ, ꯅꯍꯥꯛꯅ ꯃꯤꯇꯨ ꯃꯤꯋꯥ ꯂꯥꯟꯅꯔꯣꯏꯗꯧꯕꯅꯤ, ꯅꯍꯥꯛꯅ ꯍꯨꯔꯥꯜꯂꯣꯏꯗꯧꯕꯅꯤ, ꯅꯍꯥꯛꯅ ꯅꯍꯥꯛꯀꯤ ꯌꯨꯝꯂꯣꯟꯅꯕꯒꯤ ꯃꯊꯛꯇ ꯑꯔꯥꯟꯕ ꯁꯥꯈꯤ ꯄꯤꯔꯣꯏꯗꯧꯕꯅꯤ, ꯅꯍꯥꯛꯅ ꯅꯍꯥꯛꯀꯤ ꯌꯨꯝꯂꯣꯟꯅꯕꯒꯤ ꯃꯌꯨꯝ ꯀꯔꯥꯝꯂꯣꯏꯗꯧꯕꯅꯤ, ꯅꯍꯥꯛꯅ ꯅꯍꯥꯛꯀꯤ ꯌꯨꯝꯂꯣꯟꯅꯕꯒꯤ ꯅꯨꯄꯤ ꯅꯠꯇ꯭ꯔꯒ ꯃꯍꯥꯛꯀꯤ ꯃꯤꯅꯥꯏ ꯅꯨꯄꯥꯕꯨ ꯅꯠꯇ꯭ꯔꯒ ꯃꯤꯅꯥꯏ ꯅꯨꯄꯤꯕꯨ ꯅꯠꯇ꯭ꯔꯒ ꯁꯜꯂꯥꯕꯕꯨ ꯅꯠꯇ꯭ꯔꯒ ꯃꯍꯥꯛꯀꯤ ꯂꯣꯂꯥꯕꯨ ꯅꯠꯇ꯭ꯔꯒ ꯅꯍꯥꯛꯀꯤ ꯌꯨꯝꯂꯣꯟꯅꯕꯒꯤ ꯀꯔꯤꯒꯨꯝꯕ ꯄꯣꯠ ꯑꯃꯠꯇ ꯀꯔꯥꯝꯂꯣꯏꯗꯧꯕꯅꯤ꯫ ꯑꯦꯃꯦꯟ꯫ ꯍꯥꯏꯔꯤꯕ ꯌꯥꯊꯪ 10 ꯑꯁꯤ ꯏꯁꯣꯔꯅ ꯑꯩꯈꯣꯏꯗ ꯄꯤꯅꯕꯤꯔꯕ ꯑꯗꯨꯒꯨꯝꯂꯕ ꯌꯥꯊꯪꯁꯤꯡ ꯑꯗꯨꯅꯤ, ꯑꯩꯈꯣꯏꯅ ꯉꯥꯛꯇꯕꯃꯛ ꯌꯥꯗ꯭ꯔꯕ ꯌꯥꯊꯪꯁꯤꯡ ꯑꯗꯨꯅꯤ꯫ ꯑꯗꯨꯒ ꯃꯁꯤꯒꯤ ꯃꯇꯨꯡ, ꯑꯗꯨꯒ ꯍꯥꯏꯔꯤꯕ ꯌꯥꯊꯪꯁꯤꯡ ꯑꯁꯤ ꯑꯩꯅ ꯐꯣꯡꯗꯣꯛꯆꯔꯦ ꯑꯃꯁꯨꯡ ꯑꯩꯈꯣꯏꯅ ꯈꯪꯃꯤꯟꯅꯔꯦ꯫ ꯃꯁꯤꯒꯤ ꯃꯇꯨꯡꯗꯁꯨ ꯑꯩ ꯍꯥꯏꯗꯣꯛꯆꯒꯦ꯫ ꯍꯥꯏꯔꯤꯕ ꯋꯥꯍꯩ ꯑꯁꯤ ꯍꯥꯏꯗꯣꯛꯇ꯭ꯔꯒꯗꯤ, ꯑꯐꯕ ꯋꯥꯄꯥꯎ ꯑꯁꯤ ꯍꯥꯏꯗꯣꯛꯇ꯭ꯔꯒꯗꯤ, ꯍꯥꯏꯔꯤꯕ ꯏꯁꯣꯔꯒꯤ ꯊꯧꯔꯥꯡ ꯑꯁꯦ ꯃꯄꯨꯡ ꯐꯥꯗꯦ꯫ ꯑꯩꯅ ꯍꯥꯏꯗꯣꯛꯆꯅꯤꯡꯂꯤꯕꯁꯤꯗꯤ ꯌꯦꯡꯕꯤꯌꯨ, ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯑꯩꯈꯣꯏ ꯃꯤꯑꯣꯏꯕꯅ ꯍꯥꯏꯔꯤꯕ ꯌꯥꯊꯪꯁꯤꯡ ꯑꯁꯤꯒꯤ ꯃꯅꯨꯡꯗ ꯑꯗꯣꯝ ꯈꯟꯗꯨꯅ ꯌꯦꯡꯕꯤꯌꯨ꯫ ꯀꯔꯤꯒꯨꯝꯕ ꯑꯗꯣꯝꯒꯤ ꯄꯨꯟꯁꯤꯗ ꯍꯥꯏꯔꯤꯕ ꯏꯁꯣꯔꯅ ꯇꯧꯅꯨ ꯍꯥꯏꯕ ꯌꯥꯊꯪꯁꯤꯡ ꯑꯁꯤꯒꯤ ꯃꯔꯛꯇꯒꯤ ꯑꯗꯣꯝꯅ ꯍꯤꯛꯇꯣꯛꯈꯤꯕ ꯌꯥꯎꯕ꯭ꯔꯥ? ꯌꯥꯊꯪꯁꯤꯡ ꯏꯁꯣꯔꯒꯤ ꯃꯤꯠꯌꯦꯡꯗꯗꯤ ꯑꯩꯅ ꯑꯃꯈꯛꯇꯪ ꯁꯣꯏꯈꯤ ꯍꯥꯏꯔꯒꯁꯨ ꯌꯥꯊꯪ ꯍꯤꯛꯇꯣꯛꯄ ꯀꯧꯏ꯫ ꯑꯩꯅ ꯃꯃꯥꯡꯗ ꯇꯧꯈꯤꯕꯅꯤ, ꯍꯧꯖꯤꯛꯇꯤ ꯇꯧꯗ꯭ꯔꯦ ꯍꯥꯏꯔꯒꯁꯨ ꯏꯁꯣꯔꯒꯤ ꯌꯥꯊꯪ ꯊꯨꯒꯥꯏꯕ ꯀꯧꯏ꯫ ꯃꯔꯝꯗꯤ ꯏꯁꯣꯔꯅ ꯑꯩꯈꯣꯏꯗ ꯄꯤꯔꯕ ꯌꯥꯊꯪ ꯑꯁꯦ ꯑꯩꯈꯣꯏꯅ ꯉꯥꯛꯄꯒꯤ ꯃꯊꯧ ꯇꯥꯏ꯫ ꯑꯃꯁꯨꯡ ꯑꯩꯈꯣꯏꯅ ꯈꯪꯗꯦ ꯍꯥꯏꯕ ꯇꯥꯔꯒꯗꯤ ꯏꯁꯣꯔꯒꯤ ꯋꯥꯍꯩ ꯑꯩꯈꯣꯏꯅ ꯏꯁꯣꯔꯕꯨ ꯊꯤꯗꯕꯒꯤ ꯃꯔꯝꯅ ꯈꯪꯗꯕꯅꯤ꯫ ꯃꯔꯝ ꯑꯗꯨꯅ ꯑꯩꯈꯣꯏꯒꯤ ꯏꯔꯥꯜ ꯑꯣꯏꯒꯗꯧꯔꯤꯕꯅꯤ꯫ ꯑꯗꯨꯕꯨ ꯍꯥꯏꯔꯤꯕ ꯌꯥꯊꯪꯁꯤꯡ ꯑꯁꯤꯒꯤ ꯃꯅꯨꯡꯗ, ꯏꯁꯣꯔꯅ ꯄꯤꯅꯕꯤꯔꯕ ꯌꯥꯊꯪꯁꯤꯡ ꯑꯁꯤꯒꯤ ꯃꯅꯨꯡꯗ ꯀꯔꯤꯒꯨꯝꯕ ꯑꯗꯣꯝꯅ ꯑꯩꯗꯤ ꯁꯣꯏꯈꯤ, ꯂꯥꯟꯈꯤ ꯍꯥꯏꯗꯨꯅ ꯈꯟꯕ ꯇꯥꯔꯒꯗꯤ, ꯑꯗꯣꯝ ꯏꯁꯣꯔꯕꯨ ꯊꯥꯒꯠꯆꯕꯒ ꯂꯣꯏꯅꯅ ꯏꯁꯣꯔꯒꯤ ꯃꯆꯥꯅꯨꯄꯥ ꯑꯣꯏꯗꯨꯅ ꯇꯥꯏꯕꯪꯄꯥꯟꯗ ꯂꯥꯛꯄꯤꯈꯤꯕ ꯖꯤꯁꯨ ꯈ꯭ꯔꯤꯁꯇꯕꯨ ꯑꯗꯣꯝꯅ ꯂꯧꯁꯤꯟꯕꯤꯌꯨ꯫ ꯃꯔꯝꯗꯤ ꯖꯤꯁꯨ ꯈ꯭ꯔꯤꯁꯇꯅ ꯇꯥꯏꯕꯪꯄꯥꯟꯗ ꯂꯥꯛꯄꯁꯦ, ꯏꯁꯣꯔꯅ ꯖꯤꯁꯨ ꯈ꯭ꯔꯤꯁꯇ ꯇꯥꯏꯕꯪꯄꯥꯟꯗ ꯊꯥꯕꯤꯔꯛꯄꯁꯦ, ꯃꯃꯥꯡꯗ ꯑꯩꯅ ꯍꯥꯏꯗꯣꯛꯆꯈ꯭ꯔꯤꯕ ꯌꯥꯊꯪ 10 ꯑꯗꯣ ꯑꯩꯈꯣꯏ ꯃꯤꯑꯣꯏꯕꯅ ꯁꯣꯟꯕꯒꯤ ꯃꯔꯝꯅ ꯑꯃꯁꯨꯡ ꯌꯥꯊꯪ ꯉꯥꯛꯅꯕ ꯍꯣꯠꯅꯔꯛꯄ ꯃꯇꯝꯗ, ꯌꯥꯊꯪ ꯑꯃ ꯉꯥꯛꯅꯕ ꯍꯣꯠꯅꯔꯛꯄ ꯃꯇꯝꯗ ꯏꯁꯣꯔꯅ ꯄꯥꯝꯗꯕ ꯌꯥꯊꯪ ꯀꯌꯥ ꯑꯩꯈꯣꯏꯅ ꯀꯥꯏꯕꯒꯤ ꯃꯔꯝꯅ ꯏꯁꯣꯔꯅ ꯃꯤꯑꯣꯏꯕꯁꯦ ꯃꯥꯡꯕ ꯇꯥꯔꯦ, ꯃꯤꯑꯣꯏꯕꯁꯤꯡꯁꯤꯗꯤ ꯍꯥꯏꯗꯨꯅ ꯑꯁꯨꯛꯀꯤ ꯃꯇꯤꯛ ꯏꯁꯣꯔꯅ ꯅꯨꯡꯁꯤꯕꯤꯕꯒꯤ ꯃꯔꯝꯅ ꯏꯁꯣꯔꯅ ꯃꯍꯥꯛꯀꯤ ꯃꯆꯥꯅꯨꯄꯥ ꯖꯤꯁꯨ ꯈ꯭ꯔꯤꯁꯇ ꯇꯥꯏꯕꯪꯄꯥꯟꯗ ꯊꯥꯕꯤꯔꯛꯈꯤꯕꯅꯤ꯫ ꯑꯗꯨꯒ ꯍꯥꯏꯔꯤꯕ ꯋꯥꯌꯦꯜ ꯌꯥꯊꯪ ꯑꯁꯦ, ꯋꯥꯌꯦꯜ ꯌꯥꯊꯪ 10 ꯑꯁꯦ ꯀꯅꯥꯅ ꯉꯥꯛꯈꯤ? ꯑꯩꯈꯣꯏꯒꯤ ꯃꯍꯨꯠ ꯁꯤꯟꯕ, ꯎꯁꯤꯟ ꯁꯤꯟꯕ ꯖꯤꯁꯨ ꯈ꯭ꯔꯤꯁꯇꯅ ꯋꯥꯌꯦꯜ ꯌꯥꯊꯪ 10 ꯑꯁꯦ ꯑꯩꯈꯣꯏꯒꯤ ꯃꯍꯨꯠꯇ ꯃꯍꯥꯛꯅ ꯏꯁꯣꯔꯗ ꯊꯨꯡꯍꯟꯈꯤ꯫ ꯑꯦꯃꯦꯟ꯫ ꯍꯥꯂꯦꯂꯨꯌꯥ꯫ ꯃꯔꯝ ꯑꯗꯨꯅ ꯑꯗꯣꯝ ꯑꯩ ꯌꯥꯊꯪꯁꯦ ꯉꯥꯛꯄ ꯉꯝꯗꯕꯅꯤ ꯍꯥꯏꯅ ꯈꯟꯕꯤꯕ ꯇꯥꯔꯒꯗꯤ, ꯋꯥꯌꯦꯜ ꯌꯥꯊꯪ ꯄꯨꯝꯅꯃꯛꯄꯨ ꯉꯥꯛꯈꯤꯕ ꯖꯤꯁꯨ ꯈ꯭ꯔꯤꯁꯇꯕꯨ ꯑꯗꯣꯝꯅ ꯂꯧꯁꯤꯟꯕꯤꯌꯨ꯫ ꯃꯔꯝꯗꯤ ꯖꯤꯁꯨ ꯈ꯭ꯔꯤꯁꯇꯅ ꯇꯥꯏꯕꯪꯄꯥꯟꯗ ꯂꯥꯛꯈꯤꯕ ꯑꯃꯁꯨꯡ ꯃꯍꯥꯛꯅ ꯀ꯭ꯔꯣꯁꯇ ꯈꯥꯡꯈꯤꯕꯗꯨ ꯀꯅꯥꯒꯤꯅꯣ? ꯑꯩꯈꯣꯏꯒꯤꯗꯃꯛꯇꯅꯤ꯫ ꯃꯔꯝ ꯑꯗꯨꯅ ꯄꯥꯞ ꯀꯣꯛꯄꯤꯅꯕ ꯖꯤꯁꯨ ꯈ꯭ꯔꯤꯁꯇ ꯃꯁꯦꯍꯥ ꯍꯥꯏꯅ ꯍꯥꯏꯔꯤꯕꯁꯦ, ꯃꯍꯥꯛꯅ ꯄꯥꯞ ꯀꯣꯛꯄꯤꯈꯤꯕꯁꯦ ꯑꯩꯈꯣꯏꯒꯤꯅꯤ꯫ ꯃꯍꯥꯛꯇꯤ ꯄꯥꯞ ꯆꯦꯟꯈꯤꯗꯦ꯫ ꯍꯥꯏꯔꯤꯕ ꯋꯥꯌꯦꯜ ꯌꯥꯊꯪ 10 ꯑꯁꯦ ꯑꯁꯤꯗꯒꯤꯁꯨ ꯍꯦꯟꯕ ꯏꯁꯣꯔꯅ ꯄꯥꯝꯖꯔꯤꯕ ꯄꯨꯝꯅꯃꯛ ꯖꯤꯁꯨ ꯈ꯭ꯔꯤꯁꯇꯅ ꯊꯨꯡꯍꯟꯈ꯭ꯔꯦ꯫ ꯃꯄꯥꯒꯤ ꯍꯥꯏꯕ ꯏꯟꯗꯨꯅ, ꯅꯣꯂꯨꯛꯆꯗꯨꯅ, ꯑꯅꯥꯕ ꯑꯋꯥꯕ ꯈꯥꯡꯗꯨꯅ, ꯂꯥꯡꯇꯛꯅꯕ ꯈꯥꯡꯗꯨꯅ ꯑꯃꯁꯨꯡ ꯁꯤꯗꯨꯅ, ꯐꯨꯝꯗꯨꯅ ꯑꯃꯨꯛ ꯍꯤꯡꯒꯠꯈ꯭ꯔꯕꯅꯤ꯫ ꯑꯗꯣꯝ ꯖꯤꯁꯨ ꯈ꯭ꯔꯤꯁꯇꯕꯨ ꯊꯥꯖꯕꯤꯌꯨ꯫ ꯑꯗꯣꯝ ꯌꯥꯊꯪ ꯄꯨꯝꯅꯃꯛ ꯉꯥꯛꯄ ꯃꯤꯒ ꯆꯞ ꯃꯥꯟꯅꯒꯅꯤ꯫ ꯑꯗꯨꯒ ꯖꯤꯁꯨ ꯈ꯭ꯔꯤꯁꯇꯕꯨ ꯑꯗꯣꯝꯅ ꯊꯥꯖꯔꯕ ꯃꯇꯨꯡꯗ, ꯑꯗꯣꯝꯗ ꯅꯣꯡꯃ ꯅꯣꯡꯃꯒꯤ ꯏꯁꯣꯔꯅ ꯄꯥꯝꯖꯔꯤꯕ ꯑꯆꯨꯝꯕ ꯂꯝꯕꯤꯗ ꯑꯗꯣꯝꯕꯨ ꯂꯝꯖꯤꯡꯉꯛꯀꯅꯤ꯫ ꯑꯩꯈꯣꯏꯅ ꯍꯣꯠꯅꯔꯒ ꯑꯩ ꯑꯐꯕ ꯑꯣꯏꯔꯒꯦ ꯍꯥꯏꯕ ꯑꯃ ꯂꯩ, ꯑꯗꯨꯕꯨ ꯃꯊꯟꯇ ꯏꯁꯣꯔꯒꯤ ꯊꯋꯥꯏ ꯑꯁꯦꯡꯕꯅ ꯑꯐꯕ ꯑꯣꯏꯍꯟꯕꯤꯔꯛꯄ ꯑꯃ ꯂꯩ꯫ ꯑꯩꯈꯣꯏꯅ ꯍꯣꯠꯅꯔꯒ ꯑꯐꯕ ꯑꯣꯏꯔꯛꯄꯁꯤꯗꯤ ꯁꯣꯏꯈꯤꯕ ꯃꯇꯝꯗ ꯅꯠꯇ꯭ꯔꯒꯁꯨ ꯑꯃꯨꯛ ꯍꯥꯟꯅꯒꯤꯒꯨꯝꯅ ꯑꯣꯏꯔꯛꯄꯁꯨ ꯌꯥꯏ꯫ ꯑꯗꯨꯕꯨ ꯊꯋꯥꯏ ꯑꯁꯦꯡꯕ ꯏꯄꯥꯅ, ꯍꯥꯏꯕꯗꯤ ꯏꯁꯣꯔꯅ ꯃꯊꯟꯇ ꯍꯣꯡꯍꯟꯕꯁꯤꯗꯤ ꯂꯦꯡꯗꯕ ꯑꯗꯨꯒꯨꯝꯂꯕ ꯑꯆꯨꯝꯕ ꯑꯍꯣꯡꯕ ꯑꯣꯏꯒꯗꯧꯔꯤꯕꯅꯤ꯫ ꯏꯁꯣꯔꯅ ꯑꯗꯣꯝꯕꯨ ꯂꯣꯏꯅꯕꯤꯒꯗꯧꯔꯤꯕꯅꯤ꯫ ꯍꯣꯂꯤ ꯕꯥꯏꯕꯜꯗꯒꯤ ꯏꯁꯣꯔꯒꯤ ꯋꯥꯍꯩ ꯑꯃꯈꯛꯁꯨ ꯑꯩ ꯄꯥꯊꯣꯛꯆꯔꯛꯀꯦ꯫ ꯑꯩꯅ ꯐꯣꯡꯗꯣꯛꯆꯒꯗꯧꯔꯤꯕꯁꯤ ꯃꯥꯊꯤ ꯄꯟꯗꯨꯞ 5ꯒꯤ ꯄꯗ 17 ꯑꯁꯤ ꯌꯦꯡꯕꯤꯌꯨ꯫ ꯑꯩꯅ ꯋꯥꯌꯦꯜ ꯌꯥꯊꯪ ꯅꯠꯇ꯭ꯔꯒ ꯋꯥ ꯇꯥꯛꯊꯣꯛꯄ ꯃꯤꯁꯤꯡꯒꯤ ꯋꯥ ꯑꯗꯨ ꯃꯥꯡꯍꯟꯕ ꯂꯥꯛꯄꯅꯤ ꯍꯥꯏꯅ ꯈꯟꯒꯅꯨ꯫ ꯑꯩꯅ ꯃꯥꯡꯍꯟꯕ ꯂꯥꯛꯄ ꯅꯠꯇꯦ, ꯑꯗꯨꯕꯨ ꯊꯨꯡꯍꯟꯕ ꯂꯥꯛꯄꯅꯤ꯫ ꯑꯦꯃꯦꯟ꯫ ꯍꯥꯂꯦꯂꯨꯌꯥ꯫ ꯊꯨꯡꯍꯟꯕ ꯂꯥꯛꯄꯅꯤ꯫ ꯋꯥꯌꯦꯜ ꯌꯥꯊꯪ ꯑꯗꯨ ꯃꯥꯡꯍꯟꯕ ꯂꯥꯛꯄ ꯅꯠꯇꯦ, ꯊꯨꯒꯥꯏꯕ ꯂꯥꯛꯄ ꯅꯠꯇꯦ, ꯊꯨꯡꯍꯟꯕ ꯂꯥꯛꯄꯅꯤ꯫ ꯑꯩꯈꯣꯏ ꯃꯤꯑꯣꯏꯕꯅ ꯋꯥꯌꯦꯜ ꯌꯥꯊꯪ ꯑꯗꯨ ꯊꯨꯡꯍꯟꯕ ꯉꯝꯗꯕꯒꯤ ꯃꯔꯝꯅ ꯏꯁꯣꯔꯅ ꯇꯥꯏꯕꯪꯄꯥꯟꯗ ꯂꯥꯛꯄꯤꯕꯅꯤ꯫ ꯀꯅꯥꯒꯤꯗꯃꯛꯇꯅꯣ? ꯑꯩꯈꯣꯏꯒꯤꯗꯃꯛꯇ꯫ ꯀꯌꯥꯗ ꯏꯁꯣꯔꯅ ꯑꯩꯈꯣꯏꯕꯨ ꯅꯨꯡꯁꯤꯕꯤ꯫ ꯋꯥꯌꯦꯜ ꯌꯥꯊꯪ ꯉꯥꯛꯇꯕ ꯃꯇꯝꯗ ꯑꯩꯈꯣꯏꯗ ꯅꯣꯔꯣꯛ, ꯍꯦꯜꯗ, ꯑꯩꯈꯣꯏꯅ ꯅꯣꯔꯣꯛ ꯂꯩꯕꯥꯛꯇ ꯇꯥꯒꯗꯧꯔꯤꯕꯗꯣ, ꯑꯗꯨꯒꯤ ꯃꯍꯨꯠꯇ ꯏꯁꯣꯔꯅ ꯃꯆꯥꯅꯨꯄꯥ ꯑꯣꯏꯗꯨꯅ ꯃꯤꯅ ꯇꯧꯕ, ꯑꯩꯈꯣꯏ ꯃꯤꯑꯣꯏꯕꯅ ꯇꯧꯕ ꯏꯔꯥꯜꯁꯦ ꯃꯤꯒꯤ ꯏꯗ ꯆꯪꯕꯒꯤ ꯃꯔꯝꯅ ꯃꯤꯒꯤ ꯃꯆꯥ ꯑꯃꯁꯨꯡ ꯏꯁꯣꯔꯒꯤ ꯊꯋꯥꯏ ꯑꯁꯦꯡꯕꯒ ꯑꯅꯤꯃꯛ ꯄꯨꯜꯂꯒ ꯖꯤꯁꯨ ꯈ꯭ꯔꯤꯁꯇ ꯑꯣꯏꯗꯨꯅ ꯂꯥꯛꯑꯦ꯫ ꯑꯗꯨꯒ ꯖꯤꯁꯨ ꯈ꯭ꯔꯤꯁꯇꯅ ꯑꯩꯈꯣꯏꯅ ꯉꯥꯛꯄ ꯉꯝꯗꯕ, ꯊꯨꯡꯍꯟꯕ ꯉꯝꯗꯕ ꯋꯥꯌꯦꯜ ꯌꯥꯊꯪ ꯑꯗꯣ ꯖꯤꯁꯨ ꯈ꯭ꯔꯤꯁꯇꯅ ꯄꯨꯝꯅꯃꯛ ꯊꯨꯡꯍꯟꯈ꯭ꯔꯦ꯫ ꯁꯩꯇꯥꯟꯅ ꯖꯤꯁꯨ ꯈ꯭ꯔꯤꯁꯇꯗ ꯀꯌꯥꯔꯛ ꯍꯟꯅ ꯆꯥꯡ ꯌꯦꯡꯈꯤ꯫ ꯑꯩꯉꯣꯟꯗ ꯈꯨꯔꯨ ꯂꯩꯇꯥꯅ ꯈꯨꯔꯨꯝꯃꯨ, ꯇꯥꯏꯕꯪꯄꯥꯟꯕꯒꯤ ꯂꯟ-ꯊꯨꯝ ꯄꯨꯝꯅꯃꯛ ꯄꯤꯒꯦ꯫ ꯌꯤꯁꯨ ꯈ꯭ꯔꯤꯁꯇꯅ ꯀꯔꯤ ꯍꯥꯏ? ꯃꯁꯤ ꯏꯗꯨꯅ ꯂꯩ, ꯅꯍꯥꯛꯅ ꯅꯍꯥꯛꯀꯤ ꯏꯁ꯭ꯋꯔ ꯌꯥꯍꯣꯕꯥꯇꯕꯨ ꯈꯨꯔꯨꯝꯖꯒꯗꯕꯅꯤ, ꯃꯍꯥꯛꯇꯕꯨ ꯊꯧꯒꯟꯖꯒꯗꯕꯅꯤ꯫ ꯅꯨꯃꯤꯠ 40ꯅꯤ ꯆꯥꯛ ꯆꯔꯥ ꯍꯦꯜꯍꯟꯗꯨꯅ ꯐꯠꯇꯕꯅ ꯇꯦꯁ ꯇꯧꯔꯛꯄ ꯃꯇꯝꯗ, ꯇꯟ ꯑꯣꯜꯍꯜꯂꯨ ꯍꯥꯏꯔꯛꯄ ꯃꯇꯝꯗ, ꯌꯤꯁꯨ ꯈ꯭ꯔꯤꯁꯇꯅ ꯃꯄꯥ ꯏꯁ꯭ꯋꯔꯅ ꯍꯥꯏꯕ ꯏꯟꯗꯨꯅ ꯀ꯭ꯔꯣꯁꯇ ꯊꯥꯡꯒꯠꯂꯛꯄ ꯐꯥꯎꯕꯗ ꯃꯄꯥ ꯏꯁ꯭ꯋꯔꯅ ꯍꯥꯏꯕ ꯏꯟꯈꯤ, ꯑꯃꯁꯨꯡ ꯍꯥꯏꯔꯤꯕ ꯌꯤꯁꯨ ꯈ꯭ꯔꯤꯁꯇꯅ ꯊꯨꯡꯍꯟꯈꯤꯕ ꯋꯥꯌꯦꯜ ꯌꯥꯊꯪꯅ ꯏꯁ꯭ꯋꯔꯒꯤ ꯑꯁꯥꯎꯕꯗꯣ ꯃꯤꯑꯣꯏꯕꯗꯒꯤ ꯂꯣꯏꯅ ꯃꯥꯡꯈ꯭ꯔꯒ, ꯏꯁ꯭ꯋꯔꯅ ꯖꯤꯁꯨ ꯈ꯭ꯔꯤꯁꯇꯕꯨ ꯌꯦꯡꯗꯨꯅ ꯅꯨꯡꯁꯤꯕ ꯃꯣꯃꯣꯟ ꯃꯤꯅꯣꯛ ꯇꯧꯗꯨꯅ ꯂꯩꯔꯕꯅꯤ꯫ ꯌꯤꯁꯨ ꯈ꯭ꯔꯤꯁꯇꯕꯨ ꯑꯗꯨꯝ ꯊꯥꯖꯕꯤꯌꯨ꯫ ꯃꯔꯝ ꯑꯗꯨꯅ ꯌꯤꯁꯨ ꯈ꯭ꯔꯤꯁꯇꯅ, ꯏꯁ꯭ꯋꯔꯅ ꯋꯥꯁꯛꯄꯤꯈꯤꯕꯅꯤ, ꯃꯗꯨꯗꯤ ꯉꯁꯤꯗꯒꯤ ꯍꯧꯅ ꯑꯩꯅ ꯃꯤꯑꯣꯏꯕ ꯅꯈꯣꯏꯗ ꯑꯩꯅ ꯁꯥꯎꯔꯔꯣꯏ ꯍꯥꯏꯗꯨꯅ, ꯑꯃꯨꯛ ꯍꯟꯅ ꯃꯔꯥꯜ ꯁꯤꯔꯔꯣꯏ꯫ ꯌꯤꯁꯨ ꯈ꯭ꯔꯤꯁꯇꯒ ꯏꯁ꯭ꯋꯔꯒ ꯋꯥꯁꯛꯅꯈ꯭ꯔꯦ꯫ ꯑꯗꯨꯅꯤ ꯑꯅꯧꯕ ꯀꯔꯤ ꯍꯥꯏ? ꯋꯥꯂꯦꯞꯅꯕ꯫ ꯌꯤꯁꯨ ꯈ꯭ꯔꯤꯁꯇꯒꯤ ꯃꯄꯥꯜꯅ ꯃꯍꯥꯛꯄꯨ ꯊꯥꯖꯕꯁꯤꯡꯗ ꯂꯣꯝꯕ ꯅꯥꯏꯗꯕ ꯁꯔꯒ ꯄꯤꯕꯁꯦ ꯑꯅꯧꯕ ꯋꯥꯂꯦꯞꯅꯕ, ꯏꯁ꯭ꯋꯔꯒ ꯖꯤꯁꯨ ꯈ꯭ꯔꯤꯁꯇꯒ ꯋꯥꯂꯦꯞꯅꯈ꯭ꯔꯕꯅꯦꯕ꯫ ꯃꯁꯤꯅꯤ꯫ ꯍꯥꯂꯦꯂꯨꯌꯥ꯫ ꯍꯥꯏꯔꯤꯕ ꯋꯥꯍꯩ ꯑꯁꯤ, ꯑꯐꯕ ꯋꯥꯄꯥꯎ ꯑꯁꯤ ꯍꯥꯏꯗꯣꯛꯇ꯭ꯔꯒꯗꯤ ꯋꯥꯌꯦꯜ ꯌꯥꯊꯪ 10 ꯑꯗꯣ ꯍꯥꯏꯗꯣꯛꯄꯒꯤ ꯑꯃꯁꯨꯡ ꯑꯐꯕ ꯋꯥꯄꯥꯎ ꯁꯦꯝꯕꯗ ꯃꯄꯨꯡ ꯐꯥꯗꯦ꯫ ꯕꯥꯏꯕꯜꯗ ꯑꯣꯜ ꯇꯦꯁꯇꯥꯃꯦꯟ ꯈꯛꯇ ꯍꯥꯏꯔꯒ ꯅ꯭ꯌꯨ ꯇꯦꯁꯇꯥꯃꯦꯟ ꯌꯥꯎꯗꯕ ꯇꯥꯔꯒꯗꯤ ꯕꯥꯏꯕꯜꯗꯨ ꯃꯄꯨꯡ ꯐꯥꯗꯦ꯫ ꯅ꯭ꯌꯨ ꯇꯦꯁꯇꯥꯃꯦꯟ ꯈꯛꯇ ꯍꯥꯏꯔꯒ ꯑꯣꯜ ꯇꯦꯁꯇꯥꯃꯦꯟ ꯌꯥꯎꯗ꯭ꯔꯒꯁꯨ ꯃꯄꯨꯡ ꯐꯥꯗꯕꯒꯨꯝ, ꯃꯔꯝꯗꯤ ꯏꯁ꯭ꯋꯔꯒꯤ ꯊꯧꯔꯥꯡ, ꯏꯁ꯭ꯋꯔꯒꯤ ꯌꯥꯊꯪ ꯑꯗꯣ ꯀꯔꯤꯅꯣ ꯍꯥꯏꯕ ꯑꯩꯈꯣꯏꯅ ꯈꯪꯕꯒꯤ ꯃꯊꯧ ꯇꯥꯏ꯫ ꯏꯁ꯭ꯋꯔꯅ ꯑꯩꯈꯣꯏꯗꯒꯤ ꯄꯥꯝꯖꯔꯤꯕꯗꯨ ꯀꯔꯤꯅꯣ ꯍꯥꯏꯅ ꯈꯪꯕꯒꯤ ꯃꯊꯧ ꯇꯥꯏ꯫ ꯀꯔꯤꯒꯨꯝꯕ ꯑꯩꯅ, ꯀꯔꯤꯒꯨꯝꯕ ꯑꯗꯣꯝꯅ ꯌꯥꯊꯪꯁꯤꯡ ꯑꯗꯨꯗꯒꯤ ꯑꯃꯈꯛ ꯍꯤꯛꯇꯣꯛꯈꯤꯕ ꯑꯣꯏꯕ ꯇꯥꯔꯒꯗꯤ, ꯑꯩꯅꯗꯤ ꯏꯁ꯭ꯋꯔꯒꯤ ꯃꯥꯌꯣꯛꯇ ꯂꯥꯟꯈꯤꯕꯗꯣ, ꯏꯁ꯭ꯋꯔꯒꯤ ꯃꯆꯥꯅꯨꯄꯥ ꯑꯣꯏꯗꯨꯅ ꯂꯥꯛꯈꯤꯕ ꯖꯤꯁꯨ ꯈ꯭ꯔꯤꯁꯇꯕꯨ ꯊꯥꯖꯕꯗꯒꯤꯗꯤ ꯍꯥꯏꯔꯤꯕ ꯏꯔꯥꯜ ꯑꯗꯣ ꯀꯣꯛꯆꯕ ꯐꯪꯉꯦ꯫ ꯑꯗꯨꯒ ꯏꯁ꯭ꯋꯔꯅ ꯌꯦꯡꯕꯤꯔꯛꯄ ꯃꯇꯝꯗ ꯄꯥꯄꯤ ꯑꯣꯏꯅ ꯂꯩꯔꯝꯕ ꯇꯥꯔꯒꯁꯨ, ꯖꯤꯁꯨ ꯈ꯭ꯔꯤꯁꯇꯒꯤ ꯃꯄꯥꯜꯅ ꯀꯔꯤ ꯂꯥꯛꯑꯦ? ꯙꯔꯃ ꯆꯤꯡꯕ ꯂꯥꯛꯑꯦ꯫ ꯍꯥꯂꯦꯂꯨꯌꯥ꯫ ꯃꯗꯨꯅꯤ ꯏꯁ꯭ꯋꯔꯅ ꯇꯥꯛꯄꯤꯔꯤꯕꯁꯤ, ꯑꯩꯅ ꯋꯥꯌꯦꯜ ꯌꯥꯊꯪ ꯅꯠꯇ꯭ꯔꯒ ꯋꯥ ꯇꯥꯛꯊꯣꯛꯄ ꯃꯤꯁꯤꯡꯒꯤ ꯋꯥ ꯑꯗꯨ ꯃꯥꯡꯍꯟꯕ ꯂꯥꯛꯄꯅꯤ ꯍꯥꯏꯅ ꯈꯟꯒꯅꯨ꯫ ꯑꯩꯅ ꯃꯥꯡꯍꯟꯕ ꯂꯥꯛꯄ ꯅꯠꯇꯦ, ꯑꯗꯨꯕꯨ ꯊꯨꯡꯍꯟꯕ ꯂꯥꯛꯄꯅꯤ꯫ ꯌꯤꯁꯨ ꯈ꯭ꯔꯤꯁꯇꯅ ꯊꯨꯡꯍꯟꯕꯤꯈ꯭ꯔꯕꯅꯤ꯫ ꯑꯃꯁꯨꯡ ꯏꯁꯣꯔꯅ ꯄꯤꯅꯕꯤꯔꯤꯕ ꯌꯥꯊꯪꯁꯤꯡ ꯑꯁꯦ ꯑꯩꯈꯣꯏ ꯅꯤꯡꯁꯤꯡꯗꯨꯅ ꯂꯩꯃꯤꯟꯅꯁꯤ꯫ ꯑꯩꯈꯣꯏꯒꯤ ꯋꯥꯈꯜꯗ ꯀꯔꯤꯒꯨꯝꯕ ꯐꯠꯇꯕ ꯇꯧꯅꯤꯡꯕꯒꯤ ꯋꯥꯈꯜ ꯂꯥꯛꯄ ꯇꯥꯔꯒꯁꯨ ꯏꯁꯣꯔꯅ ꯌꯥꯗꯕꯅꯤ ꯍꯥꯏꯗꯨꯅ ꯑꯩꯈꯣꯏ ꯈꯟꯃꯤꯟꯅꯁꯤ꯫ ꯑꯗꯨꯒ ꯑꯩꯈꯣꯏꯁꯦ ꯌꯤꯁꯨ ꯈ꯭ꯔꯤꯁꯇꯕꯨ ꯊꯥꯖꯕꯤꯌꯨ꯫ ꯌꯤꯁꯨ ꯈ꯭ꯔꯤꯁꯇ ꯊꯥꯖꯕ ꯇꯥꯔꯒꯗꯤ ꯑꯩꯈꯣꯏ ꯏꯁꯣꯔꯅ ꯑꯩꯈꯣꯏꯗ ꯃꯔꯥꯜ ꯊꯤꯕ ꯌꯥꯅꯕꯒꯤꯗꯃꯛꯇ ꯂꯨꯝꯗꯨꯅ ꯂꯩ ꯍꯥꯏꯅꯁꯨ ꯈꯟꯕꯤꯒꯅꯨ꯫ ꯏꯁꯣꯔꯅ ꯑꯩꯈꯣꯏꯗ ꯁꯥꯎꯏ ꯍꯥꯏꯅꯁꯨ ꯈꯟꯕꯤꯒꯅꯨ꯫ ꯑꯩꯅ ꯑꯁꯦ ꯁꯣꯏꯈꯤꯕꯅꯤ, ꯑꯩ ꯏꯁꯣꯔꯅ ꯁꯥꯎꯔꯝꯒꯅꯤ ꯍꯥꯏꯗꯨꯅꯁꯨ ꯈꯟꯕꯤꯒꯅꯨ꯫ ꯌꯤꯁꯨ ꯈ꯭ꯔꯤꯁꯇꯒꯤ ꯃꯄꯥꯜꯅ ꯏꯁꯣꯔꯒꯤ ꯃꯤꯠꯌꯦꯡꯗ ꯑꯗꯣꯝꯁꯦ ꯙꯔꯃ ꯆꯦꯟꯕꯅꯤ, ꯑꯗꯣꯝꯁꯦ ꯌꯥꯏꯐꯕꯅꯤ, ꯑꯗꯣꯝꯁꯦ ꯏꯁꯣꯔꯒꯤ ꯅꯨꯡꯁꯤꯕꯅꯤ, ꯏꯁꯣꯔꯅ ꯃꯃꯣꯟ ꯃꯤꯅꯣꯛ ꯇꯧꯗꯨꯅ ꯂꯩꯔꯤꯕꯅꯤ꯫ ꯑꯩꯈꯣꯏꯒꯤ ꯍꯤꯡꯅꯔꯤꯕ, ꯂꯩꯅꯔꯤꯕ ꯃꯐꯝ ꯑꯁꯤꯗ ꯏꯁꯣꯔꯅ ꯍꯥꯏꯕꯤꯔꯤꯕꯅꯤ ꯃꯗꯨꯗꯤ, "ꯑꯩꯒꯤ ꯏꯆꯥꯅꯨꯄꯥ ꯑꯃꯁꯨꯡ ꯏꯆꯥꯅꯨꯄꯤ, ꯇꯥꯏꯕꯪꯄꯥꯟ ꯑꯁꯦ ꯊꯥꯗꯣꯛꯂꯕ ꯃꯇꯨꯡꯗ ꯑꯩꯒꯤ ꯌꯨꯝꯗ ꯑꯩꯅ ꯅꯈꯣꯏꯕꯨ ꯄꯨꯒꯗꯧꯔꯤꯕꯅꯤ" ꯍꯥꯏꯗꯨꯅ꯫ ꯑꯩꯈꯣꯏꯒꯤ ꯐꯕꯒꯤꯔꯥ? ꯅꯠꯇꯦ, ꯌꯤꯁꯨ ꯈ꯭ꯔꯤꯁꯇꯅ ꯐꯕꯒꯤꯗ ꯃꯔꯝꯅꯅꯤ꯫ ꯃꯔꯝ ꯑꯁꯤꯅꯅꯤ ꯇꯥꯏꯕꯪꯄꯥꯟꯗ ꯂꯩꯔꯤꯕ ꯂꯩꯕꯥꯛ ꯄꯨꯝꯅꯃꯛꯀꯤ ꯃꯤꯑꯣꯏꯁꯤꯡꯅ ꯌꯤꯁꯨ ꯈ꯭ꯔꯤꯁꯇꯕꯨ ꯑꯃꯠꯇ ꯉꯥꯏꯔꯕ ꯀꯟꯕꯤꯕ ꯃꯄꯨꯅꯤ ꯍꯥꯏꯗꯨꯅ ꯃꯤꯅ ꯉꯥꯡꯕꯤꯔꯛꯄ, ꯃꯤꯅ ꯃꯤꯒꯤ ꯑꯋꯥꯕ ꯀꯌꯥ ꯀꯌꯥ ꯈꯥꯡꯗꯨꯅꯁꯨ ꯌꯤꯁꯨ ꯈ꯭ꯔꯤꯁꯇꯗꯤ ꯑꯩ ꯊꯥꯗꯣꯛꯆꯔꯣꯏ, ꯃꯔꯝꯗꯤ ꯃꯍꯥꯛꯇꯅꯤ ꯏꯁꯣꯔ ꯍꯥꯏꯗꯨꯅ ꯍꯥꯏꯖꯕꯁꯦ, ꯃꯍꯥꯛꯅ ꯑꯩꯈꯣꯏꯒꯤ ꯊꯨꯡꯍꯟꯕ ꯉꯝꯗꯕ, ꯑꯩꯈꯣꯏꯅ ꯙꯔꯃ ꯉꯥꯛꯄ ꯉꯝꯗꯕꯗꯣ ꯌꯤꯁꯨ ꯈ꯭ꯔꯤꯁꯇꯅ ꯙꯔꯃ ꯉꯥꯛꯈꯤ꯫ ꯑꯃꯁꯨꯡ ꯑꯩꯈꯣꯏꯗ ꯑꯗꯨꯒꯤ ꯃꯇꯨꯡꯗ ꯍꯥꯏ, "ꯑꯐꯕ ꯋꯥꯄꯥꯎ ꯁꯟꯗꯣꯛꯎ, ꯊꯥꯖꯕ ꯑꯃꯁꯨꯡ ꯂꯧꯁꯤꯟꯖꯕ ꯃꯍꯥꯛꯅ ꯕꯥꯞꯇꯥꯏꯖ ꯇꯧꯕ ꯃꯍꯥꯛꯄꯨ ꯀꯟꯕꯤꯒꯅꯤ"꯫ ꯏꯁꯣꯔꯅ ꯄꯨꯝꯅꯃꯛꯄꯨ ꯂꯣꯏꯅꯕꯤꯕ ꯑꯣꯏꯔꯁꯅꯨ꯫ ꯏꯁꯣꯔꯅ ꯉꯁꯤꯒꯤ ꯑꯊꯣꯏꯕ ꯅꯨꯃꯤꯠꯇ ꯄꯨꯝꯅꯃꯛꯄꯨ ꯁꯤꯖꯤꯟꯅꯕꯤꯕꯒꯤꯗꯃꯛ ꯊꯥꯒꯠꯆꯔꯤ꯫ ꯊꯥꯖꯔꯕ ꯏꯆꯤꯜ ꯏꯅꯥꯎ, ꯏꯆꯦ ꯏꯆꯜꯁꯤꯡꯅ ꯏꯁꯣꯔꯒꯤ ꯑꯐꯕ ꯋꯥꯄꯥꯎ ꯑꯁꯤ ꯃꯌꯥꯝꯗꯁꯨ ꯁꯤꯌꯔ ꯇꯧꯕꯤꯌꯨ, ꯃꯌꯥꯝꯅ ꯈꯪꯕ ꯌꯥꯅꯕ ꯅꯨꯡꯁꯤꯕꯁꯤꯡꯗ ꯑꯗꯣꯝꯅ ꯊꯥꯕꯤꯌꯨ꯫ ꯃꯔꯝꯗꯤ ꯏꯁꯣꯔꯒꯤ ꯋꯥꯍꯩꯅꯤ, ꯏꯁꯣꯔꯒꯤ ꯌꯥꯊꯪ ꯀꯔꯤꯅꯣ, ꯏꯁꯣꯔꯅ ꯄꯥꯝꯃꯤꯕ ꯀꯔꯤꯅꯣ ꯈꯪꯗꯅ ꯂꯩꯕꯁꯦ ꯑꯆꯨꯝꯕ ꯅꯠꯇꯦ꯫ ꯃꯔꯝꯗꯤ ꯃꯇꯝꯁꯦ ꯌꯥꯝ ꯁꯥꯊꯤꯅ ꯐꯅꯔꯛꯇ꯭ꯔꯦ, ꯃꯤ ꯁꯤꯕꯒꯤ ꯆꯍꯤ ꯃꯇꯥꯡ ꯂꯩꯔꯛꯇ꯭ꯔꯕ ꯃꯇꯝꯅꯤ꯫ ꯏꯁꯣꯔꯅ ꯄꯨꯝꯅꯃꯛꯄꯨ ꯂꯣꯏꯅꯕꯤꯕ ꯑꯣꯏꯔꯁꯅꯨ꯫ ꯌꯤꯁꯨ ꯈ꯭ꯔꯤꯁꯇꯒꯤ ꯃꯤꯡꯂꯦꯟꯅ, ꯑꯥꯃꯦꯟ꯫